ꯑꯃꯨꯛ ꯌꯥꯝ ꯊꯥꯒꯠꯂ ꯐꯨꯅꯤꯡꯉꯤꯁꯦ ꯑꯁꯦꯡꯕ ꯍꯥꯏꯕꯤꯕꯅꯦ ꯑꯩꯈꯣꯏꯅꯤꯅ ꯇꯧꯔꯤꯕꯁꯦ ꯃꯩꯇꯩ ꯑꯩꯈꯣꯏꯁꯤꯡꯒꯤ ꯆꯠꯅꯕꯤꯗ ꯑꯍꯜ ꯂꯃꯟꯁꯤꯡꯅ ꯄꯥꯝꯅꯔꯝꯗꯦ ꯑꯎꯕ ꯃꯤꯁꯤꯡꯅ ꯋꯥꯔꯛꯄꯗ ꯀꯟꯕ ꯉꯝꯃꯣꯏ ꯑꯩꯈꯣꯏꯅꯤꯃꯛ ꯑꯋꯥꯐꯝꯗ ꯇꯥꯒꯅꯤ ꯍꯥꯏꯕꯤꯕꯅꯦ ꯑꯣ ꯑꯁꯣꯏ ꯉꯥꯡꯗ꯭ꯔꯁꯨ ꯄꯣꯏꯟꯇ ꯀꯣꯛ ꯂꯥꯎꯒꯗꯧꯔꯒꯦ ꯑꯩꯈꯣꯏꯅꯤꯅ ꯇꯧꯔꯤꯕ ꯊꯕꯛꯁꯦ ꯑꯐꯕꯅꯤ ꯈꯜꯂꯤ ꯑꯝꯇ ꯍꯥꯏꯌꯨꯅꯦ ꯄꯥꯈꯪ ꯂꯩꯁꯥꯕꯤ ꯍꯥꯏꯕ ꯃꯇꯝꯁꯤꯗꯤ ꯃꯇꯝ ꯈꯔꯁꯨ ꯉꯥꯎꯊꯣꯛꯄ ꯐꯩ ꯀꯩꯅꯣ ꯀꯗꯥꯏꯗꯒꯤ ꯎꯁꯤꯠꯇꯣꯏꯅꯣ ꯑꯊꯦꯡꯕꯁꯤꯗ ꯂꯝꯕꯤꯗ ꯆꯠꯆꯕ ꯗꯣꯜꯂꯕ ꯅꯨꯄꯤ ꯑꯃꯗ ꯉꯝꯃꯤ ꯍꯥꯏꯗꯨꯅ ꯊꯠꯇꯨꯅ ꯑꯌꯦꯠꯄ ꯄꯤꯔꯤꯕ ꯅꯈꯣꯏꯁꯦ ꯀꯔꯝꯕ ꯂꯝ ꯆꯠꯆꯕ ꯃꯤꯅꯣꯁꯤ ꯈꯪꯉꯕꯅꯦ ꯀꯔꯤ ꯃꯔꯥꯜ ꯂꯩꯗꯨꯅ ꯃꯈꯣꯏꯅ ꯇꯝꯐꯥꯕꯨ ꯀꯔꯤꯒꯤ ꯍꯥꯠꯄꯤꯔꯤꯕꯅꯣ 이바이 젤도 우나보다 와리도 마무따데 톡톡 톡키바 누미뚜기 와리세 이바이나 버전나 닝싱비도나 리비요 슈퍼는 거는 마부 가로락라면서 못파이나 바보 마부님 배터리요 아이고 아그누네 야누비도 야누비도 못파이네디 다 타완 자꾸로 탐져보네